ꯊꯣꯏꯗꯣꯛ ꯍꯦꯟꯗꯣꯛꯅ ꯃꯥꯏ ꯄꯥꯛꯂꯕ ꯃꯍꯩꯔꯣꯏꯁꯤꯡ ꯄꯨꯛꯅꯤꯡ ꯊꯧꯒꯠꯈ꯭ꯔꯦ꯫ CBSE new ꯗꯦꯜꯂꯤꯗ ꯑꯦꯐꯤꯂꯤꯌꯦꯠ ꯇꯧꯕ English Medium Co-Educational Residential Senior Secondary School ꯑꯃ ꯑꯣꯏꯔꯤꯕ ꯊꯧꯕꯥꯜ ꯗꯤꯁꯇ꯭ꯔꯤꯛꯀꯤ ꯈꯣꯡꯖꯣꯝ ꯁꯣꯜꯠ ꯂꯦꯛ ꯚꯤꯂꯦꯖꯇ ꯂꯩꯕ ꯁ꯭ꯂꯣꯞꯂꯦꯟ ꯄꯕ꯭ꯂꯤꯛ ꯁ꯭ꯀꯨꯜꯒꯤ ꯑꯦꯀꯥꯗꯃꯤꯛ ꯌꯔ 2024-25ꯀꯤ CBSE AISSE class 10 ꯑꯃꯁꯨꯡ AISSCE class 12ꯀꯤ ꯑꯦꯛꯖꯥꯃꯤꯅꯦꯁꯟꯁꯤꯡꯗ ꯊꯣꯏꯗꯣꯛ ꯍꯦꯟꯗꯣꯛꯅ ꯃꯥꯏ ꯄꯥꯛꯂꯛꯂꯕ ꯃꯍꯩꯔꯣꯏꯁꯤꯡꯕꯨ ꯄꯨꯛꯅꯤꯡ ꯊꯧꯒꯠꯄꯒꯤ ꯊꯧꯔꯝ ꯑꯃ ꯉꯁꯤ ꯁ꯭ꯀꯨꯜ ꯑꯁꯤꯒꯤ ꯁꯦꯃꯤꯅꯥꯔ ꯍꯣꯜꯗ ꯄꯥꯡꯊꯣꯛꯈ꯭ꯔꯦ꯫ ꯃꯍꯩꯔꯣꯏꯁꯤꯡꯕꯨ ꯄꯨꯛꯅꯤꯡ ꯊꯧꯒꯠꯄꯒꯤ ꯊꯧꯔꯝ ꯑꯗꯨꯗ ꯁ꯭ꯀꯨꯜ ꯃꯦꯅꯦꯖꯃꯦꯟꯠ ꯀꯃꯤꯇꯤꯒꯤ ꯆꯦꯌꯔꯃꯦꯟ ꯅꯍꯥꯛꯄꯝ ꯕꯥꯕꯨꯂꯤꯟ ꯃꯩꯇꯩ, ꯁ꯭ꯀꯨꯜꯒꯤ ꯃꯦꯅꯦꯖꯔ ꯗꯨꯔꯒꯦꯁ ꯁꯔꯃ ꯑꯃꯁꯨꯡ ꯁ꯭ꯀꯨꯜꯒꯤ ꯄ꯭ꯔꯤꯟꯁꯤꯄꯥꯜ ꯅꯍꯥꯛꯄꯝ ꯆꯤꯡꯂꯦꯝꯕꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯁ꯭ꯀꯨꯜ ꯑꯁꯤꯒꯤ ꯆꯦꯌꯔꯃꯦꯟ ꯕꯥꯕꯨꯂꯤꯟ ꯃꯩꯇꯩꯅ ꯍꯥꯏꯈꯤꯕꯗ, ꯁ꯭ꯂꯣꯞꯂꯦꯟ ꯄꯕ꯭ꯂꯤꯛ ꯁ꯭ꯀꯨꯜꯅ ꯑꯦꯀꯥꯗꯃꯤꯛ ꯌꯔ 2024-25 ꯑꯁꯤꯒꯤ CBSE AISSE class 10 ꯑꯃꯁꯨꯡ AISSCE class 12 ꯑꯦꯛꯖꯥꯃꯤꯅꯦꯁꯟꯁꯤꯡꯗ ꯊꯣꯏꯗꯣꯛ ꯍꯦꯟꯗꯣꯛꯅ ꯃꯁꯛ ꯊꯣꯛꯅ ꯆꯥꯗ 100 ꯐꯥꯔꯁ ꯗꯤꯚꯤꯖꯟ ꯃꯥꯏ ꯄꯥꯛꯄ ꯉꯝꯈ꯭ꯔꯦ꯫ ꯁ꯭ꯀꯨꯜ ꯑꯁꯤꯅ ꯀꯠꯊꯣꯛꯄꯒ ꯂꯣꯏꯅꯅ ꯀ꯭ꯋꯥꯂꯤꯇꯤ ꯑꯦꯖꯨꯀꯦꯁꯟ ꯄꯤꯗꯨꯅ ꯂꯥꯛꯄꯒꯤ ꯃꯍꯩ ꯑꯣꯏꯅ ꯃꯍꯩꯔꯣꯏꯁꯤꯡꯅ ꯑꯁꯤꯒꯨꯝꯕ ꯑꯦꯛꯖꯥꯃꯤꯅꯦꯁꯟꯁꯤꯡ ꯑꯁꯤꯗ ꯃꯁꯛ ꯊꯣꯛꯄ ꯄꯔꯐꯣꯔꯃꯦꯟꯁ ꯄꯤꯕ ꯉꯝꯕꯅꯤ ꯍꯥꯏꯅ ꯃꯍꯩꯔꯣꯏꯁꯤꯡ, ꯑꯣꯖꯥꯁꯤꯡ ꯑꯃꯗꯤ ꯑꯇꯩ ꯁ꯭ꯇꯥꯐꯁꯤꯡꯕꯨꯁꯨ ꯆꯦꯌꯔꯃꯦꯟ ꯕꯥꯕꯨꯂꯤꯟꯅ ꯊꯥꯒꯠꯄ ꯐꯣꯡꯗꯣꯛꯈꯤ꯫ ꯁ꯭ꯀꯨꯜ ꯑꯁꯤꯒꯤ ꯃꯁꯛ ꯊꯣꯛꯅ ꯃꯥꯏ ꯄꯥꯛꯂꯛꯂꯕ ꯃꯍꯩꯔꯣꯏꯁꯤꯡ ꯑꯗꯨꯗꯤ AISSE class 10ꯒꯤꯗ ꯚꯦꯔꯟ ꯅꯣꯡꯊꯣꯝꯕꯝꯅ 97% ꯁ꯭ꯀꯣꯔ ꯇꯧꯗꯨꯅ ꯍꯥꯏꯌꯦꯁ ꯃꯥꯔꯛ ꯐꯪꯗꯨꯅ ꯃꯅꯤꯄꯨꯔ ꯁ꯭ꯇꯦꯠꯀꯤ ꯑꯣꯏꯅ ꯁ꯭ꯇꯦꯠ ꯇꯣꯄꯔ ꯑꯣꯏꯕ ꯉꯝꯈꯤ꯫ ꯃꯁꯤꯒꯤ ꯃꯊꯛꯇ A ꯀ꯭ꯔꯤꯁꯅꯃꯌꯥ ꯗꯦꯕꯤꯅ 83% ꯑꯃꯁꯨꯡ N Dayananda ꯁꯤꯡꯅ 81.8% ꯁ꯭ꯀꯣꯔ ꯇꯧꯕ ꯉꯝꯈꯤꯕꯅꯤ꯫ AISSCE class 12ꯀꯤꯗ KH ꯑꯚꯤꯅꯟꯗꯟ ꯁꯤꯡ, ꯆꯤꯇ꯭ꯔꯂꯛꯁꯃꯤ ꯇꯦꯛꯆꯝ, KH ꯒꯨꯅꯦꯁ꯭ꯋꯔꯤ ꯗꯦꯕꯤ ꯑꯃꯁꯨꯡ ꯍꯩꯀ꯭ꯔꯨꯖꯝ ꯄꯨꯔꯅꯤꯃꯥꯅ ꯃꯊꯪꯁꯤꯠꯅ ꯁ꯭ꯀꯨꯜ ꯑꯁꯤꯒꯤ ꯑꯍꯥꯟꯕ, ꯑꯅꯤꯁꯨꯕ, ꯑꯍꯨꯝꯁꯨꯕ ꯑꯃꯗꯤ ꯃꯔꯤꯁꯨꯕ ꯇꯥꯔꯛꯈꯤ꯫ ꯃꯇꯨꯡ ꯇꯥꯔꯛꯄꯗꯁꯨ ꯁ꯭ꯀꯨꯜ ꯑꯁꯤꯅ ꯀꯠꯊꯣꯛꯄꯒ ꯂꯣꯏꯅꯅ ꯑꯍꯦꯟꯕ ꯀ꯭ꯋꯥꯂꯤꯇꯤ ꯑꯦꯖꯨꯀꯦꯁꯟ ꯄꯤꯗꯨꯅ ꯍꯦꯟꯅ ꯃꯥꯏ ꯄꯥꯛꯄ ꯃꯍꯩꯔꯣꯏ ꯑꯃꯃꯝ ꯑꯣꯏꯕ ꯉꯝꯅꯕ ꯍꯣꯠꯅꯈꯤꯒꯅꯤ꯫ ꯃꯁꯤꯗ ꯃꯃꯥ ꯃꯄꯥ ꯑꯃꯗꯤ ꯃꯤꯌꯥꯝꯅꯁꯨ ꯃꯇꯦꯡ ꯄꯥꯡꯕꯤꯗꯨꯅ ꯄꯨꯟꯅ ꯍꯣꯠꯅꯃꯤꯟꯅꯁꯤ ꯍꯥꯏꯅ ꯆꯦꯌꯔꯃꯦꯟ ꯕꯥꯕꯨꯂꯤꯟꯅ ꯑꯥꯄꯤꯜꯁꯨ ꯇꯧꯈꯤ꯫ ꯊꯧꯔꯝ ꯑꯗꯨꯗ ꯃꯁꯛ ꯊꯣꯛꯅ ꯃꯥꯏ ꯄꯥꯛꯂꯛꯂꯕ ꯃꯍꯩꯔꯣꯏꯁꯤꯡ ꯑꯃꯗꯤ ꯃꯃꯥ ꯃꯄꯥꯁꯤꯡꯅꯁꯨ ꯃꯈꯣꯏ ꯃꯈꯣꯏꯒꯤ ꯑꯣꯏꯕ ꯄꯨꯛꯅꯤꯡꯒꯤ ꯋꯥꯐꯝ ꯀꯌꯥ ꯐꯣꯡꯗꯣꯛꯅꯗꯨꯅ ꯁ꯭ꯀꯨꯜꯅ ꯍꯣꯠꯅꯕꯤꯔꯨꯕ ꯀꯌꯥꯕꯨ ꯑꯄꯦꯟꯕ ꯐꯣꯡꯗꯣꯛꯅꯈꯤ꯫